나가 빨라 그건 너무하네. 시다 아몬 마 빠래. ꯑꯗꯒꯤ ꯃꯃꯥꯡꯒꯤꯗꯁꯨ ꯔꯥꯎꯟ ꯑꯃ ꯍꯦꯛꯈ꯭ꯔꯦꯀꯣ ꯑꯩ ꯚꯤꯗꯤꯑꯣ ꯃꯇꯦꯛ ꯑꯃ ꯍꯥꯞꯆꯔꯛꯀꯦ ꯅꯤꯄꯥꯟꯃꯨꯛ ꯄꯥꯟꯈꯤ ꯃꯃꯥꯡꯒꯤꯗ ꯑꯩ ꯑꯗꯨꯒꯤꯗꯨꯁꯨ ꯎꯠꯂꯛꯀꯦ ꯑꯗꯨꯒ ꯁꯤꯅ ꯅꯧꯅ ꯑꯃꯨꯛ ꯁꯤꯅ ꯁꯦꯀꯦꯟ ꯔꯥꯎꯟ ꯍꯥꯏꯇꯥꯔꯦ ꯄꯣꯝꯕ ꯁꯤꯗ ꯂꯩ ꯃꯌꯥꯝꯁꯦ ꯁꯤ ꯍꯦꯛꯄꯩ ꯚꯤꯗꯤꯑꯣꯁꯦ ꯑꯩ ꯑꯃꯨꯛ ꯍꯥꯞꯀꯠꯂꯛꯀꯦ ꯍꯌꯦꯡ ꯐꯖꯅ ꯃꯃꯥꯡꯒꯤ ꯑꯩ ꯅꯝꯍꯧꯗ꯭ꯔꯦꯕ ꯈꯤꯇꯪ ꯁꯪꯗꯕꯒꯤ ꯚꯤꯗꯤꯑꯣꯁꯦ ꯅꯝꯕ ꯉꯝꯗ ꯂꯩꯔꯦ ꯃꯊꯪꯗꯗꯤ ꯑꯩ ꯍꯥꯞꯀꯠꯂꯛꯀꯦ ꯑꯗꯨꯒ ꯑꯁꯣꯝꯗꯁꯨ ꯐꯖꯅ ꯁꯣꯡꯉꯦ ꯁꯤ ꯑꯃꯨꯛꯇꯪ ꯁꯦꯡꯗꯣꯛꯀꯦ ꯇꯧꯕꯅꯤ ꯁꯤꯗ ꯃꯣꯠꯂꯤꯕ ꯃꯌꯥꯝ ꯏꯁꯪ ꯂꯣꯏ ꯀꯥꯔꯦ ꯅꯣꯡ ꯇꯥꯁꯜꯂꯒ ꯑꯗꯨꯝ ꯂꯩꯕꯒꯤ ꯑꯗꯨ ꯁꯤꯗ ꯇꯣꯔꯣꯕꯣꯠ ꯑꯅꯤ ꯁꯤꯗ ꯑꯃ ꯂꯩꯔꯦ ꯁꯤꯗ ꯑꯃ ꯂꯩꯔꯦ ꯑꯗꯨꯒ ꯁꯤꯒꯤ ꯃꯔꯤꯁꯤꯅ ꯁꯤ ꯖꯤꯡꯒ ꯃꯊꯛꯇ ꯑꯗꯨꯝ ꯆꯠꯍꯟꯈ꯭ꯔꯗꯣꯏꯅꯤ ꯁꯤꯗꯒꯤ ꯄꯨꯊꯔꯛꯑꯒ ꯃꯊꯛꯇ ꯁꯤꯗ ꯑꯗꯨꯝ ꯆꯠꯍꯟꯈꯤꯗꯣꯏꯅꯦꯕ ꯃꯔꯤ ꯑꯣꯏꯅ ꯑꯗꯣ ꯁꯤꯗꯤ ꯍꯦꯛꯇ꯭ꯔꯤ ꯁꯤꯒꯤ ꯑꯅꯤꯁꯤꯅ ꯑꯍꯥꯟꯕꯅꯤ 이성이 파잖아 레이래 거지 콩을 띄었다는 록 넘버고 ꯑꯗꯒꯤ ꯁꯤꯗꯅ ꯀꯝꯐꯣꯏ ꯁꯤꯁꯨ ꯒꯝꯂꯥꯗ ꯍꯧꯕꯅꯦ 이 ꯒꯝꯂꯥꯁꯦ ꯁꯤꯗꯒꯤ ꯍꯧꯔꯛꯀꯗꯣꯏꯅꯤ ꯁꯤꯗ ꯑꯃ ꯑꯅꯤ ꯑꯍꯨꯝ ꯃꯔꯤ ꯑꯃ ꯁꯤꯗꯤ ꯍꯦꯛꯄ ꯌꯥꯔꯅꯤ ꯑꯩ ꯈꯟꯕꯗ ꯁꯤ ꯍꯦꯛꯄ ꯌꯥꯔꯅꯤ ꯑꯗꯨꯒ ꯑꯇꯣꯞꯄ ꯃꯌꯥꯝꯁꯤ ꯂꯩꯔꯦ ꯑꯩ ꯅꯣꯡꯃ ꯑꯌꯨꯛꯇ ꯑꯣꯏꯅ ꯑꯃꯨꯛ ꯅꯝꯃꯛꯀꯦ ꯁꯣꯠꯁꯦ ꯈꯤꯇꯪ ꯀꯩꯅꯣ ꯇꯧꯋꯦ ꯃꯣꯠꯁꯨ ꯌꯥꯝ ꯃꯣꯠꯂꯦ ꯇꯣꯔꯣꯕꯣꯠ ꯑꯁꯣꯝꯗ ꯑꯅꯤ ꯑꯃꯒ ꯂꯩ ꯍꯥꯏ ꯑꯩꯈꯣꯏ ꯃꯥꯅ ꯑꯗꯨꯝꯒ ꯂꯩꯔꯦ ꯁꯤꯗ ꯑꯃ ꯂꯩꯔꯦ ꯁꯤ ꯂꯩꯔꯛꯇ ꯇꯥꯈꯤꯗꯅ ꯑꯗꯒꯤ ꯁꯤ ꯃꯆꯥ ꯑꯃ ꯄꯥꯜꯂꯦ ꯁꯤꯗ ꯄꯤꯛꯇ꯭ꯔꯨ ꯑꯃꯒ ꯄꯥꯜꯂꯦ ꯁꯤꯁꯤꯔ ꯁꯤꯁꯤꯒ ꯑꯗꯨꯒ ꯃꯥꯁꯦ ꯁꯤꯗꯩꯅꯤꯀꯣ ꯂꯥꯛꯏꯁꯦ ꯃꯥꯒꯤ ꯃꯔꯤꯁꯦ ꯁꯤꯗꯒꯤ ꯍꯧꯔꯛꯏ ꯁꯤꯗꯒꯤ ꯑꯩꯅ ꯅꯍꯥꯟꯃꯨꯛ ꯁꯤꯒꯤꯁꯦ ꯔꯥꯖꯃꯥ ꯍꯨꯟꯕꯒꯤ ꯑꯃ ꯅꯝꯖꯈꯤꯕꯅꯤ ꯔꯥꯖꯃꯥꯗꯣ ꯑꯗꯨꯝ ꯍꯧꯈꯤꯗ꯭ꯔꯦ ꯁꯤꯗ ꯍꯧꯔꯤꯁꯤꯅ ꯄꯥꯡꯈꯣꯛꯅꯤꯀꯣ ꯃꯌꯥꯝ ꯏꯔꯣꯝꯕꯗ ꯀꯩꯗ ꯍꯥꯞꯅꯔꯒ ꯆꯥꯕꯗꯨꯅꯤ ꯍꯥ ꯊꯣꯡꯉ ꯆꯥꯔꯁꯨ ꯌꯥꯏ ꯍꯥꯏ ꯑꯩꯈꯣꯏ ꯃꯥꯅ ꯑꯗꯨꯗꯒꯤ ꯁꯤꯗꯅ ꯌꯦꯟꯗꯦꯝ ꯑꯃꯨꯕ ꯍꯛꯆꯥꯡꯗꯁꯨ ꯌꯥꯝ ꯀꯥꯟꯅꯩ ꯍꯥꯏ ꯁꯤꯒꯤꯁꯦ ꯌꯦꯟꯗꯦꯝ ꯑꯃꯨꯕ ꯑꯣꯏꯗꯣꯏꯅꯤ ꯁꯤꯅ ꯁꯤꯗ ꯍꯧꯔꯤꯁꯦ ꯄꯨꯔꯥ ꯁꯤꯡꯖꯨ ꯑꯣꯏꯅ ꯍꯧꯕꯅꯤ ꯑꯗꯩ ꯁꯤꯗꯁꯨ ꯂꯩꯁꯦ ꯑꯩ ꯁꯤ ꯃꯃꯥꯡꯒꯤ ꯚꯤꯗꯤꯑꯣ ꯑꯃꯗꯁꯨ ꯁꯤ ꯄꯨꯔꯥ ꯀꯛꯊꯠꯂꯒ ꯅꯝꯈꯤꯕꯒꯤ ꯑꯃ ꯂꯩꯀꯣ ꯑꯗꯨꯁꯨ ꯑꯩ ꯁꯝꯖꯜꯂꯛꯀꯦ ꯑꯗꯨꯒ ꯁꯤ ꯍꯧꯖꯤꯛ ꯁꯨꯃꯥꯏꯅ ꯍꯧꯔꯦ ꯂꯩ ꯃꯌꯥꯝꯁꯦ ꯄꯨꯔꯥ ꯃꯔꯨ ꯀꯣꯛꯎꯔꯕꯅꯦꯕ ꯑꯗꯨꯒ ꯁꯤꯗ ꯁꯦꯕꯣꯠ ꯑꯃꯁꯨ ꯄꯥꯜꯂꯦ ꯑꯥ ꯃꯊꯛꯇ ꯎꯒꯗ꯭ꯔꯥ ꯈꯪꯗꯦ ꯁꯤꯗꯤ ꯁꯦꯕꯣꯠ ꯑꯃ ꯂꯩꯔꯦ ꯁꯤꯗꯤ ꯑꯥ ꯇꯥꯟ ꯀꯥꯈ꯭ꯔꯦ ꯑꯗꯨꯒ ꯍꯧꯖꯤꯛ ꯁꯨꯃꯥꯏꯅ ꯂꯩ ꯒꯥꯔꯗꯦꯟꯁꯦ ꯅꯍꯥꯟꯃꯨꯛ ꯑꯩꯅ ꯎꯠꯆꯈꯤꯕꯗꯨꯅꯤꯀꯣ ꯊꯥꯏꯅ ꯑꯩꯒꯤ ꯚꯤꯗꯤꯑꯣ ꯌꯦꯡꯕꯤꯕ ꯃꯤꯁꯤꯡꯗꯤ ꯈꯪꯉꯝꯒꯅꯤ ꯑꯗꯨꯒ ꯁꯣꯝꯁꯦ ꯐꯖꯅ ꯁꯨꯡꯉꯦ ꯉꯁꯥꯏꯒꯤ ꯑꯩꯅ ꯎꯠꯈꯤꯕ ꯄꯥꯡꯈꯣꯛꯇꯨ ꯁꯤ ꯂꯩꯔꯦ ꯑꯗꯨꯗꯒꯤ ꯌꯦꯟꯗꯦꯝ ꯑꯃ ꯎꯠꯂꯛꯀꯦ ꯌꯦꯟꯗꯦꯝꯅꯤ ꯁꯤꯗ ꯄꯔꯦꯡ ꯁꯥꯅ ꯍꯧꯔꯤꯁꯤꯅꯦ ꯁꯤꯁꯦ ꯆꯥꯔ ꯑꯣꯏꯅ ꯑꯗꯨꯝ ꯊꯥꯗꯣꯛꯄ ꯌꯥꯏꯀꯣ ꯁꯤꯒꯨꯝꯕ ꯃꯆꯥ ꯃꯆꯥ ꯁꯤꯗ ꯃꯆꯥ ꯃꯆꯥ ꯍꯧꯔꯤꯁꯦ ꯁꯤꯗꯒꯤ ꯇꯣꯉꯥꯟꯅ ꯊꯥꯗꯣꯛꯑꯒ ꯁꯟꯗꯣꯛꯄ ꯌꯥꯏ ꯑꯗꯨꯝ ꯑꯥ ꯇꯥꯅ ꯍꯧꯋꯦ ꯌꯦꯟꯗꯦꯝꯗꯤ ꯌꯥꯝ ꯃꯔꯥꯡ ꯀꯥꯏꯅ ꯍꯧꯋꯦ ꯑꯗꯩ ꯆꯍꯤ ꯆꯨꯞꯄ ꯑꯗꯨꯝ ꯍꯧꯋꯦ ꯍꯥꯏꯇꯥꯔꯦ ꯁꯤ ꯆꯥꯅꯔꯤ ꯆꯍꯤ ꯆꯨꯞꯄ ꯑꯗꯨꯝ ꯑꯗꯩ ꯈꯪꯅ ꯆꯥꯟꯅꯕꯗꯁꯨ ꯑꯗꯨꯝ ꯄꯤ ꯁꯤꯒꯤ ꯗ꯭ꯔꯥꯒꯣꯟ ꯐ꯭ꯔꯨꯠꯀꯤ ꯁꯛꯀꯥꯏꯗꯣꯔꯦꯀꯣ ꯍꯣꯔꯦꯟ ꯑꯃꯨꯛ ꯁꯛꯀꯥꯏꯔꯒ ꯅꯝꯃꯛꯀꯦ ꯂꯩꯗꯧꯅ ꯁꯛꯀꯥꯏꯔꯒ ꯐꯖꯕꯅꯦ ꯌꯥꯝ ꯑꯃꯁꯤꯗꯤ ꯁꯤꯗꯧꯔ ꯃꯥꯜꯂꯦ ꯌꯦꯜꯂꯣ ꯆꯪꯉꯤꯁꯤꯗꯤ ꯁꯤꯁꯨ ꯁꯛꯀꯥꯏꯔꯛꯈꯤꯅꯤ ꯍꯣꯔꯦꯟ ꯁꯤꯁꯦ ꯉꯁꯥꯏ ꯅꯨꯡꯊꯤꯟꯒꯤ ꯑꯩꯅ ꯎꯠꯄꯗꯨꯅꯤꯀꯣ ꯁꯛꯀꯥꯏꯔꯦ ꯅꯨꯡꯗꯥꯡꯗ ꯑꯣꯏꯅ ꯌꯥꯝ ꯐꯖꯕꯅꯤ ꯁꯤꯗ ꯁꯤꯒꯤꯁꯤꯁꯨ ꯍꯌꯦꯡꯒꯨꯝꯕꯗꯤ ꯁꯛꯀꯥꯏꯔꯛꯄ ꯃꯥꯜꯂꯦ ꯅꯣꯡꯁꯨ ꯐꯖꯅ ꯆꯨꯊꯔꯤ ꯑꯩ ꯍꯪꯗꯣꯡꯅ ꯑꯩ ꯀꯟꯅ ꯊꯤꯔꯤ
ꯃꯤꯠ